ꯑꯕ꯭ꯔꯥꯍꯥꯝꯅ ꯑꯗꯨꯛꯀꯤ ꯃꯇꯤꯛ ꯍꯛꯆꯤꯟꯅ, ꯌꯥꯖꯅ, ꯌꯥꯅꯤꯡꯅ ꯂꯧꯁꯤꯜꯂꯒ ꯏꯁꯣꯔꯒꯤ ꯋꯥꯁꯛ ꯄꯤꯕꯁꯦ ꯃꯥ ꯊꯥꯖꯔꯝꯃꯦ꯫ ꯑꯕ꯭ꯔꯥꯍꯥꯝꯁꯦ ꯑꯩꯈꯣꯏꯅ ꯈꯪꯉꯤ, ꯏꯁꯣꯔꯅ ꯃꯉꯣꯟꯗ ꯋꯥꯁꯛꯏ꯫ ꯖꯦꯅꯦꯁꯤꯁ ꯆꯦꯞꯇꯔ 12ꯇ ꯑꯩꯈꯣꯏꯅ ꯎꯕ ꯐꯪꯉꯤ, ꯑꯕ꯭ꯔꯥꯍꯥꯝꯁꯦ ꯏꯁꯣꯔꯅ ꯃꯉꯣꯟꯗ ꯋꯥꯁꯛꯏ, "ꯅꯪ ꯖꯥꯇꯤꯒꯤ ꯃꯄꯥ ꯑꯣꯏꯒꯅꯤ, ꯅꯍꯥꯛꯀꯤ ꯃꯄꯥꯟꯅ ꯃꯥꯂꯦꯝ ꯄꯨꯝꯕ ꯕꯣꯔ ꯐꯪꯒꯅꯤ"꯫ ꯃꯌꯥꯝ ꯑꯃ ꯏꯁꯣꯔꯅ ꯕꯣꯔꯁꯤꯡ ꯑꯗꯣ ꯉꯥꯡꯕꯤ꯫ ꯑꯗꯨꯁꯤꯡ ꯑꯗꯣ ꯏꯁꯣꯔꯅ ꯍꯥꯏꯔꯒꯁꯨ ꯃꯉꯣꯟꯗ ꯅꯣꯡꯉꯥꯜꯂꯒ ꯑꯣꯏꯔꯛꯄꯁꯨ ꯅꯠꯇꯦ꯫ ꯑꯩꯈꯣꯏ ꯈꯪꯉꯤꯕꯗꯨꯅꯤ ꯋꯥꯔꯤ꯫ ꯆꯍꯤ 25 ꯆꯨꯞꯅ ꯆꯪꯉꯕ ꯃꯇꯨꯡꯗ ꯃꯥꯒꯤ ꯊꯥꯖꯕꯗꯣ ꯍꯥꯏꯗ꯭ꯔꯦ, ꯁꯨꯡꯍꯥꯏ ꯍꯥꯏꯗꯦꯅ ꯕꯥꯏꯕꯜꯅ ꯑꯩꯈꯣꯏꯗ ꯇꯝꯕꯤ꯫ ꯍꯦꯛ ꯏꯁꯣꯔꯅ ꯋꯥꯁꯛꯈꯤꯕ ꯅꯨꯃꯤꯠꯇꯨꯗꯒꯤ ꯃꯉꯣꯟꯗ ꯆꯤꯡꯅꯕ ꯑꯃ ꯐꯥꯎꯕ ꯂꯩꯇꯦ꯫ ꯃꯍꯥꯛꯅ ꯏꯁꯣꯔꯒꯤ ꯋꯥꯍꯩ ꯋꯥꯁꯛ ꯄꯤꯕꯁꯤꯗ ꯊꯥꯖꯩ꯫ ꯀꯗꯥꯏꯗꯅꯣ ꯑꯕ꯭ꯔꯥꯍꯥꯝꯅ ꯊꯥꯖꯔꯤꯁꯦ, ꯏꯆꯤꯟ ꯏꯅꯥꯎꯁꯤꯡ? ꯏꯁꯣꯔꯅ ꯋꯥꯁꯛꯈ꯭ꯔꯕ ꯋꯥꯍꯩꯗꯨꯗ ꯃꯥꯅ ꯆꯦꯠꯅ ꯄꯥꯏ꯫ ꯏꯆꯤꯟ ꯏꯅꯥꯎꯁꯤꯡ, ꯑꯩꯈꯣꯏ ꯏꯁꯣꯔꯒꯤ ꯇꯨꯡ ꯏꯟꯕ ꯃꯤꯁꯤꯡ ꯑꯗꯨꯅꯤ꯫ ꯅꯪꯒꯤ ꯄꯨꯟꯁꯤꯗ ꯏꯁꯣꯔꯅ ꯍꯥꯏꯕꯁꯦ ꯑꯣꯏꯍꯟꯒꯦ, ꯊꯨꯡꯍꯟꯒꯦ ꯍꯥꯏ ꯇꯥꯔꯒꯗꯤ ꯏꯁꯣꯔꯒꯤ ꯋꯥꯍꯩ ꯑꯁꯤꯁꯦ ꯅꯪꯅ ꯆꯦꯠꯅ ꯄꯥꯏꯔꯒ, ꯆꯦꯠꯅ ꯉꯥꯡꯉꯒ ꯂꯩꯕ ꯗꯔꯀꯥꯔ ꯂꯩ꯫ ꯃꯥꯅ ꯏꯁꯣꯔꯒꯤ ꯋꯥꯍꯩꯁꯦ ꯆꯦꯠꯅ ꯊꯥꯖꯔꯒ ꯄꯥꯏꯔꯒ ꯂꯩꯔꯤꯉꯩ ꯃꯇꯝꯗ, ꯃꯥ ꯂꯥꯏ ꯐꯠꯇꯕꯅ ꯃꯈꯜ ꯃꯈꯥ ꯑꯌꯥꯝꯕ ꯆꯥꯡꯌꯦꯡ ꯂꯥꯛꯑꯦꯕ꯫ ꯑꯗꯨꯗ ꯃꯥ ꯊꯥꯖꯗꯦꯕ꯫ ꯃꯗꯨꯗꯁꯨ ꯑꯗꯨꯝ ꯏꯁꯣꯔꯒꯤ ꯋꯥꯍꯩꯁꯦ ꯆꯦꯠꯅ ꯄꯥꯏꯔꯒ ꯂꯩ꯫ ꯃꯥꯒꯤ ꯄꯨꯟꯁꯤꯗ ꯏꯁꯣꯔꯅ ꯃꯥꯒꯤ ꯋꯥꯍꯩꯅ ꯍꯥꯏꯕꯁꯤꯒꯤ ꯃꯇꯨꯡ ꯏꯟꯅ ꯑꯣꯏꯕ ꯇꯥꯔꯒꯁꯨ, ꯇꯥꯏꯕꯪ ꯄꯥꯟꯕꯁꯤꯒꯤ ꯑꯣꯏꯕ ꯑꯀꯣꯏꯕꯒꯤ ꯐꯤꯕꯝꯒꯤ ꯃꯑꯣꯡ ꯃꯇꯧ, ꯇꯥꯏꯕꯪ ꯄꯥꯟꯕꯒꯤ ꯑꯣꯏꯕꯒꯤ ꯁꯥꯐꯨ ꯃꯌꯥꯝꯁꯤꯅ ꯌꯩꯔꯛꯄꯗꯁꯨ ꯑꯕ꯭ꯔꯥꯍꯥꯝꯁꯦ ꯍꯣꯡꯗꯣꯛ ꯍꯣꯡꯖꯤꯟ ꯇꯧꯗꯦ꯫ ꯑꯀꯣꯏꯕꯒꯤ ꯐꯤꯕꯝ ꯃꯑꯣꯡ ꯃꯇꯧ ꯑꯣꯏꯔꯤꯕ ꯃꯌꯥꯝꯁꯤꯡ ꯑꯁꯦ ꯑꯣꯏꯔꯛꯄ ꯇꯥꯔꯒꯁꯨ ꯑꯕ꯭ꯔꯥꯍꯥꯝꯅ ꯑꯗꯨꯗ ꯅꯤꯡꯍꯟꯅꯕ ꯂꯩꯇꯦ꯫ ꯑꯗꯨꯒꯤ ꯃꯔꯝꯅꯅꯤ ꯑꯕ꯭ꯔꯥꯍꯥꯝꯅ ꯏꯁꯣꯔꯅ ꯍꯥꯏꯕ ꯑꯗꯨꯃꯛ ꯃꯉꯣꯟꯗ ꯊꯕꯛ ꯇꯧꯕꯒꯤ ꯃꯔꯝꯁꯦ ꯀꯩꯒꯤꯅꯣ? ꯃꯍꯥꯛ ꯏꯁꯣꯔꯒꯤ ꯋꯥꯍꯩꯗꯣ ꯄꯥꯏꯔꯒ ꯃꯗꯨ ꯃꯥꯒꯤ ꯄꯨꯟꯁꯤꯗ ꯗꯤꯕꯂꯞ ꯇꯧꯋꯦ, ꯁꯦꯝꯒꯠꯂꯦ꯫